ꯍꯦꯜꯂꯣ ꯃꯌꯥꯝ, ꯑꯩꯈꯣꯏ ꯉꯁꯤꯗꯤ ꯑꯂꯄꯤ ꯆꯠꯇꯣꯏꯅꯦ꯫ ꯑꯗꯣ ꯕꯕꯥꯅ ꯐꯣꯇꯣ ꯀꯥꯞꯄꯤꯒꯦ ꯀꯣꯏꯇꯥꯟ ꯇꯥꯟꯅ ꯂꯩꯔꯦ꯫ ꯕꯕꯥꯁꯦ ꯀꯣꯏꯕ ꯂꯥꯛꯏꯅꯦ, ꯑꯗꯣ ꯐꯣꯇꯣ ꯑꯝꯇ ꯍꯥꯟꯅ ꯀꯥꯞꯈꯤꯒꯦ ꯃꯌꯥꯝ, ꯑꯗꯨꯒ ꯑꯩꯁꯦ ꯍꯧꯖꯔꯒꯦ꯫ ꯕꯥ, ꯁꯤꯗ ꯀꯥꯞꯄꯤꯒꯦꯔꯥ? ꯑꯗꯨꯅ ꯍꯥꯟꯅ ꯀꯥꯞꯄꯣ꯫ ꯆꯠꯀꯗꯕꯁꯤꯡ ꯁꯤꯗ ꯔꯦꯗꯤ ꯂꯣꯏꯅꯃꯛ ꯂꯩꯔꯦ꯫ ꯒꯥꯔꯤ ꯂꯥꯛꯑꯦ ꯁꯤꯗ꯫ ꯑꯗꯨꯒ ꯑꯩꯈꯣꯏꯒꯤ ꯆꯥꯅꯕ ꯄꯣꯠ ꯆꯩ ꯀꯩꯅꯣ ꯁꯤꯗ ꯂꯩꯔꯦ꯫ ꯍꯧꯖꯤꯛ ꯒꯥꯔꯤꯗ ꯍꯥꯞꯆꯤꯜꯂꯅꯤ, ꯑꯗꯣ ꯑꯩꯈꯣꯏ ꯃꯌꯥꯝ ꯆꯠꯂꯅꯤ꯫ ꯑꯗꯨꯗꯤ let's GO. ꯍꯣꯔꯦꯟ ꯑꯥ ꯌꯧꯔꯒ ꯑꯃꯨꯛ ꯌꯦꯡꯃꯤꯟꯅꯔꯁꯤꯀꯣ ꯃꯌꯥꯝ꯫ ꯑꯩꯒꯤ ꯚꯤꯗꯤꯑꯣꯁꯦ ꯕꯦꯛꯒ꯭ꯔꯥꯎꯟꯗ ꯃ꯭ꯌꯨꯖꯤꯛꯁꯦ ꯍꯦꯛꯇ ꯀꯟꯅ ꯊꯥꯗꯅ ꯂꯩꯔꯝꯃꯦꯕꯀꯣ, ꯑꯗꯨꯒꯤ ꯋꯥ ꯉꯥꯡꯕꯗꯣ ꯐꯖꯅ ꯑꯝꯇ ꯇꯥꯔꯝꯗ꯭ꯔꯦ꯫ ꯑꯗꯨꯒ ꯃ꯭ꯌꯨꯖꯤꯛꯇꯣ ꯍꯌꯦꯡ ꯀꯣꯄꯤꯔꯥꯏꯠ ꯂꯥꯛꯄ ꯌꯥꯏꯌꯦꯅ ꯑꯩꯁꯦ ꯚꯣꯏꯁ ꯑꯣꯏꯅ ꯔꯦꯀꯣꯔꯠ ꯇꯧꯔꯒ ꯍꯥꯞꯆꯜꯂꯕ꯫ ꯑꯗꯣ ꯑꯩꯈꯣꯏ ꯃꯌꯥꯝ ꯃꯥꯒꯤ ꯃꯥꯒꯤ ꯁꯤꯠꯇꯀꯣ ꯐꯝꯅꯕ ꯃꯌꯥꯝꯁꯦ ꯔꯦꯗꯤ ꯇꯧꯅꯔꯦ꯫ ꯑꯗꯣ ꯍꯧꯖꯤꯛ ꯑꯩꯈꯣꯏ ꯆꯠꯂꯅꯤ꯫ ꯆꯠꯂꯒ ꯑꯃꯨꯛ ꯃꯈꯥ ꯇꯥꯕꯗꯣ ꯁꯨꯝ ꯌꯦꯡꯃꯤꯟꯅꯔꯁꯦꯕꯀꯣ ꯃꯌꯥꯝ꯫ ꯑꯗꯣ ꯑꯩꯈꯣꯏ ꯕ꯭ꯔꯦꯛꯐꯥꯁ ꯇꯧꯕꯁꯦ ꯁꯤꯗ ꯂꯥꯛꯑꯦ꯫ ꯑꯥꯗ ꯃꯣꯏꯒꯤ ꯉꯥꯏꯔ ꯂꯩ꯫ ꯑꯩꯈꯣꯏꯁꯦ ꯑꯥꯗ ꯕ꯭ꯔꯦꯛꯐꯥꯁ ꯇꯧꯅꯤꯡꯉꯥꯏꯅ ꯑꯇꯣꯞꯄ ꯑꯃ ꯊꯤꯔꯛꯄꯅꯦꯕ, ꯑꯗꯨꯒ ꯊꯣꯡꯗꯣ ꯂꯣꯜꯂ ꯂꯩꯔꯝꯃꯕ꯫ ꯃꯣꯏꯗꯣ ꯉꯁꯤꯁꯦ ꯑꯣꯅꯝ ꯅꯨꯃꯤꯠ ꯑꯣꯏꯕꯒꯤ꯫ ꯑꯩꯈꯣꯏ ꯁꯥꯔꯒ ꯃꯦꯝꯒꯁꯨ ꯂꯥꯛꯑꯦ꯫ ꯍꯥꯏ꯫ ꯁꯤꯟꯇꯛ ꯁꯤꯟꯇꯛ ꯇꯧꯕꯗꯣ꯫ ꯕ꯭ꯔꯦꯛꯐꯥꯁ ꯇꯧꯔꯒ ꯑꯩꯈꯣꯏ ꯆꯠꯂꯅꯤ꯫ ꯕ꯭ꯔꯦꯛꯐꯥꯁꯁꯦ ꯀꯔꯤ ꯀꯔꯤꯅꯣ? ꯀꯔꯤ ꯀꯧꯏ ꯁꯦ? ꯑꯁꯤ ꯎꯞꯄꯥ꯫ ꯎꯞꯄꯥ꯫ ꯎꯞꯄꯥ ꯍꯥꯏꯕ꯭ꯔꯥ? ꯑꯩꯁꯨ ꯃꯃꯤꯡ ꯐꯖꯅ ꯈꯪꯗꯤꯌꯦ꯫ ꯎꯞꯄꯥ, ꯎꯞꯄꯥ, ꯕ꯫ ꯐꯤꯁ ꯀꯔꯤ? ꯎꯞꯄꯥ꯫ ꯎꯞꯄꯥ, ꯎꯞꯄꯥ, ꯁꯕꯖꯤ ꯃꯦ ꯕꯩꯊꯣ ꯍꯥꯏ꯫ ꯁꯣꯝꯗ ꯏꯃꯥ ꯑꯅꯤꯁꯨ ꯆꯥꯕꯒꯤ ꯉꯥꯏꯔ ꯂꯩꯔꯦ꯫ ꯁꯤꯗ ꯄꯨꯊꯣꯔꯛꯏꯁꯦ꯫ ꯆꯥꯔꯣ, ꯆꯥꯔꯣ꯫ ꯆꯥꯎ, ꯆꯥꯎ꯫ ꯆꯥꯎ, ꯆꯥꯎ꯫ ꯆꯥꯎ, ꯆꯥꯎ꯫ ꯆꯥꯔꯕꯣ? ꯆꯥꯔꯦ꯫ ꯍꯥꯎꯕ꯭ꯔꯣ? ꯕ꯭ꯔꯦꯛꯐꯥꯁ ꯆꯥꯔꯦ꯫ ꯍꯥꯎꯕ꯭ꯔꯣ? ꯍꯥꯎꯕ꯭ꯔꯣ? ꯍꯥꯎꯋꯦ꯫ ꯀꯌꯥꯝ ꯍꯥꯎꯋꯤ? ꯍꯥꯎꯋꯦ꯫ ꯌꯥꯝ ꯍꯥꯎꯋꯦ ꯃꯅꯤꯄꯨꯔ ꯑꯣ꯫ ꯂꯦꯡꯒ꯭ꯋꯦꯖ꯫ ꯍꯥꯎꯕꯤꯔꯤꯕꯣ, ꯏꯆꯦ? ꯌꯥꯝ ꯍꯥꯎꯋꯦ꯫ ꯑꯩꯈꯣꯏ ꯍꯧꯖꯤꯛ ꯕ꯭ꯔꯦꯛꯐꯥꯁ ꯆꯥꯕ ꯂꯣꯏꯁꯤꯟꯅꯔꯦ꯫ ꯃꯦꯝ, ꯍꯥꯎꯕ꯭ꯔꯣ? ꯍꯥꯎꯋꯦ꯫ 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 ꯀꯝꯊꯥꯏꯁꯨ ꯂꯣꯏꯅꯔꯦ꯫ ꯆꯠꯂꯅꯤ꯫ ꯂꯣꯏꯔꯦ, ꯂꯣꯏꯔꯦ, ꯂꯣꯏꯔꯦ꯫ Bye, sir. Bye. ꯑꯁꯤꯗꯤ ꯀꯩꯅꯣ? Okay. Thank you. Bye, bye, bye. Bye, ma'am. Bye. Happy journey. Safe drive. Safe trip. ꯌꯧꯔꯦ ꯍꯧꯖꯤꯛ꯫ ꯑꯩꯈꯣꯏ ꯌꯧꯔꯦ꯫ ꯁꯤꯗ ꯑꯃꯨꯛ ꯕꯣꯠꯇ ꯆꯪꯗꯣꯏꯅꯦꯕ, ꯆꯥꯅꯕ ꯀꯔꯤ ꯀꯔꯥ ꯂꯣꯏ ꯄꯨꯁꯜꯂꯒ꯫ ꯆꯦꯟꯖꯅ ꯌꯦꯡꯉꯣꯁꯦ꯫ ꯆꯦꯟꯖꯅ ꯍꯣꯏ ꯑꯩꯈꯣꯏ ꯀꯔꯤꯅꯣ ꯃꯥꯜꯂꯤꯕꯁꯦ? ꯍꯦꯔꯣꯅꯤꯗꯒꯤ ꯍꯦꯟꯈ꯭ꯔꯦ꯫ ꯀꯩꯑꯕ ꯀ꯭ꯂꯥꯏꯟ ꯑꯃꯅ ꯃꯥꯜꯂꯦ ꯍꯥꯏꯔꯝꯕꯗꯣ? ꯄ꯭ꯔꯤꯌꯥꯡꯀꯥ ꯆꯣꯄ꯭ꯔꯥ꯫ ꯄ꯭ꯔꯤꯌꯥꯡꯀꯥ ꯆꯣꯄ꯭ꯔꯥ꯫ ꯄ꯭ꯔꯤꯌꯥꯡꯀꯥ ꯆꯣꯄ꯭ꯔꯥꯕꯨ ꯅꯝꯊꯨꯕꯤꯅꯤ꯫ ꯑꯩꯈꯣꯏ ꯕꯦꯝ ꯂꯩꯔꯦ꯫ ꯁꯤꯗ ꯏꯆꯦ ꯂꯩꯔꯦ꯫ ꯔꯨꯕꯤ, देखो꯫ ꯌꯧꯔꯦ ꯍꯥꯏꯌꯣ, ꯌꯧꯔꯦ꯫ ꯔꯨꯕꯤ, ꯌꯧꯔꯦ, ꯌꯧꯔꯦ, ꯌꯧꯔꯦ꯫ Amazing place. Okay. ꯑꯩꯈꯣꯏ ꯍꯦꯔꯣꯅꯤ ꯁꯤꯅ, ꯑꯩꯈꯣꯏ ꯍꯦꯔꯣ ꯆꯥꯎꯄꯣꯛ꯫ ꯃꯨꯛꯈꯥꯏꯁꯨ ꯂꯥꯛꯑꯣ, ꯃꯨꯛꯇꯕꯁꯨ ꯂꯥꯛꯑꯣ, ꯂꯣꯏ ꯂꯥꯛꯑꯣ꯫ ꯏꯃꯥꯅꯤꯁꯨ ꯁꯤꯗ ꯌꯥꯝ ꯍꯔꯥꯎꯅ ꯍꯧꯖꯤꯛ ꯕꯣꯠ ꯇꯣꯡꯒꯗꯕꯅꯦꯅ ꯉꯥꯏꯔ ꯂꯩꯈ꯭ꯔꯕꯅꯦ꯫ ꯑꯁꯥ! ꯀꯩꯗꯧꯔꯦ? ꯄꯠꯂꯤ ꯑꯁꯥ ꯍꯣꯏ ꯒꯥꯔꯤ ꯇꯣꯡꯉꯛꯄꯩ꯫ ꯑꯗꯨꯗꯤ ꯃꯌꯥꯝ ꯕꯣꯠ ꯂꯣꯝꯗ ꯆꯠꯄꯗ ꯑꯃꯨꯛ ꯑꯩ ꯎꯠꯆꯔꯛꯑꯒꯦ꯫ ꯍꯧꯖꯤꯛꯀꯤꯗꯤꯀꯣ ꯆꯥꯅꯕꯁꯨ ꯃꯌꯥꯝ ꯂꯣꯏ ꯄꯥꯁ ꯇꯧꯗꯣꯏꯅꯦꯕ꯫ ꯑꯩꯈꯣꯏ ꯆꯦꯒꯤ ꯏꯁꯧꯁꯤꯁꯨ ꯑꯗꯨꯝ ꯃꯔꯛ ꯃꯔꯛꯇ ꯍꯥꯞꯆꯔꯛꯀꯦ ꯃꯌꯥꯝ꯫ One by one. ꯑꯩꯗꯤ ꯚꯤꯗꯤꯑꯣ ꯅꯝꯕꯅꯤꯅ ꯄꯥꯏꯕ ꯌꯥꯔꯣꯏꯀꯣ꯫ ꯅꯝꯃꯣ, ꯅꯝꯃꯣ, ꯅꯝꯃꯣ꯫ ꯃꯌꯥꯝ ꯔꯦꯗꯤ ꯇꯧꯅꯔꯤ ꯍꯧꯖꯤꯛ꯫ ꯃꯌꯥꯝ ꯄꯨꯁꯜꯂꯒ ꯂꯥꯏꯟꯗ ꯆꯠꯄꯗꯣ ꯑꯗꯨ ꯑꯣꯏꯅ ꯎꯠꯂꯛꯑꯒꯦꯀꯣ꯫ ꯍꯧꯖꯤꯛꯁꯦ ꯃꯣꯏꯁꯦ ꯌꯥꯝ ꯀꯟꯅ ꯗꯤꯁꯀꯁ ꯇꯧꯅꯔꯤ ꯄꯥꯏ꯫ ꯆꯠꯂꯣ, ꯆꯠꯂꯣ꯫ ꯁꯤꯗ ꯆꯥꯎ, ꯁꯤꯗ ꯁꯨꯝ ꯆꯠꯂꯨ꯫ ꯕꯕꯥꯅ ꯃꯌꯥꯝꯒꯤ ꯒꯥꯏꯗ꯫ ꯐ꯭ꯔꯟꯗ ꯑꯦꯇꯦꯛ ꯇꯧꯕ ꯑꯗꯨꯅ꯫ ꯐ꯭ꯔꯟ ꯇꯧꯔꯣ ꯍꯥꯏꯔꯣ? ꯁꯣꯝ, ꯁꯣꯝ, ꯁꯤꯅ ꯑꯩ꯫ ꯁꯤꯅ ꯑꯩ꯫ ꯁꯤꯅ ꯑꯩ ꯅꯠꯇꯦꯀꯣ꯫ ꯑꯩꯈꯣꯏ ꯍꯧꯖꯤꯛ ꯆꯠꯂꯤ꯫ ꯃꯣꯏ ꯍꯥꯟꯅ ꯂꯣꯏ ꯕꯨꯛ ꯇꯧꯔ ꯂꯩꯈ꯭ꯔꯕꯅꯤ꯫ ꯑꯗꯨ ꯃꯤꯗꯨꯅ ꯇꯥꯛꯄ ꯃꯐꯝꯗꯅꯦ ꯑꯩꯈꯣꯏ ꯆꯠꯂꯤꯁꯦ꯫ ꯑꯗꯨ ꯌꯦꯡꯉꯁꯦ, ꯑꯥꯗ ꯕꯣꯠ ꯃꯌꯥꯝ ꯂꯩꯔꯦꯀꯣ, ꯃꯌꯥꯝ ꯎꯠꯂꯛꯀꯦ꯫ ꯁꯤꯗ ꯂꯩꯔꯤ ꯃꯌꯥꯝꯁꯦ꯫ ꯑꯩꯈꯣꯏꯒꯤꯁꯨ ꯑꯣꯜꯔꯦꯗꯤ ꯑꯃ ꯕꯨꯛ ꯇꯧꯈ꯭ꯔꯕꯅꯦꯕꯀꯣ꯫ ꯑꯗꯣ ꯁꯤꯗ ꯃꯣꯏꯅ ꯀꯥꯈꯠꯂꯤꯁꯦ ꯁꯤ ꯑꯣꯏꯗꯣꯏꯅꯦ꯫ ꯁꯤ ꯑꯩꯈꯣꯏꯅ ꯅꯨꯡꯗꯥꯡ ꯂꯦꯛꯑꯒ ꯄꯨꯔꯥ ꯁꯤꯗ ꯑꯦꯟꯖꯣꯏ ꯇꯧꯅꯤꯡꯉꯁꯨ ꯌꯥꯏ, ꯑꯗꯨ ꯅꯣꯡꯃꯇꯪꯒꯤ ꯑꯣꯏꯅ ꯂꯥꯛꯄꯁꯨ ꯌꯥꯏ꯫ ꯑꯗꯨꯒ ꯃꯣꯏꯁꯤꯗ ꯀꯥ, ꯋꯥꯁꯔꯨꯝ, ꯑꯗꯒꯤ ꯀꯤꯠꯆꯟ ꯂꯣꯏꯅꯃꯛ ꯍꯥꯞꯄꯦꯕ, ꯇꯨꯝꯅꯕ ꯈꯣꯠꯅꯕ ꯂꯣꯏꯅ ꯍꯥꯞꯇꯣꯏꯅꯦ ꯁꯦ꯫ ꯌꯥꯝ ꯆꯥꯎꯕꯅꯦ꯫ ꯑꯩꯈꯣꯏꯒꯤꯅ ꯁꯤꯁꯦ꯫ ꯂꯩꯍꯧꯗ꯭ꯔꯕ ꯅꯣꯏ ꯒꯤꯇꯔ ꯄꯥꯏꯕꯗꯨꯗꯤ? ꯑꯩꯈꯣꯏ ꯒꯤꯇꯔ ꯄꯥꯏꯕꯗꯣ ꯀꯥꯏ ꯂꯩꯍꯧꯔꯒꯦ? ꯑꯦ, ꯒꯤꯇꯔ ꯄꯥꯏꯕ ꯊꯨꯅ ꯂꯥꯎꯅ ꯍꯦ꯫ ꯑꯗꯨꯗꯤ ꯑꯩ ꯆꯪꯒꯦꯀꯣ꯫ ꯑꯁ, ꯀꯃꯥꯏ ꯆꯪꯗꯣꯏꯅꯣ ꯁꯤꯕꯣ? ꯀꯃꯥꯏ ꯆꯪꯗꯣꯏꯅꯣ? ꯀꯤꯖꯩꯌꯦ꯫ ꯆꯞ, ꯆꯞ꯫ ꯑꯁꯤꯁꯦ ꯔꯨꯝꯁꯦ ꯑꯩꯈꯣꯏ ꯑꯣꯏꯕ꯭ꯔꯣ? ꯇꯨꯝꯕ ꯌꯥꯒꯗ꯭ꯔꯥ? ꯆꯦ, ꯑꯩ ꯁꯦꯟꯗꯜꯁꯦ ꯑꯁꯣꯝꯗ ꯌꯥꯝ ꯂꯩꯌꯦ꯫ ꯑꯝꯇ ꯉꯥꯏꯍꯥꯛ ꯂꯩꯔꯒ ꯇꯨꯔ ꯇꯧꯖꯔꯒꯦ꯫ ꯑꯗꯣ ꯁ꯭ꯇꯦꯌꯔ ꯀꯥꯐꯝ ꯑꯃꯁꯨ ꯂꯩꯌꯦꯀꯣ꯫ ꯃꯊꯛꯇ ꯀꯣꯟꯅ ꯀꯥꯔꯛꯀꯦ ꯑꯩ꯫ ꯃꯣꯏꯁꯦ ꯀꯩꯀꯩ ꯂꯩꯒꯦ ꯍꯥꯟꯅ ꯌꯦꯡꯈꯤꯒꯦ꯫ ꯁꯤꯗ ꯔꯨꯝ ꯑꯃ ꯂꯩꯔꯦ꯫ ꯔꯨꯝꯁꯦ ꯑꯅꯤ ꯂꯩ ꯍꯥꯏꯕꯅꯤ, ꯁꯣꯝꯗꯁꯨ ꯂꯩꯅꯔꯦꯀꯣ꯫ ꯁꯤꯗ ꯑꯗꯨꯝ ꯇꯨꯝꯕ ꯌꯥꯏꯀꯣ, ꯍꯥꯏꯗꯤ ꯑꯩꯈꯣꯏꯅ ꯑꯍꯤꯡ ꯂꯦꯛꯄꯒꯤ ꯑꯣꯏꯅ ꯕꯨꯛ ꯇꯧ ꯇꯥꯔꯗꯤ ꯁꯤꯗ ꯇꯨꯝꯐꯝ ꯂꯣꯏ ꯄꯤꯔꯤꯅꯦꯕ ꯃꯣꯏꯒꯤꯁꯦ꯫ ꯑꯗꯨꯒ ꯁꯤꯗꯅ ꯍꯦꯟ ꯋꯥꯁ ꯇꯧꯕ ꯃꯤꯔꯔꯁꯨ ꯂꯩꯔꯦ꯫ ꯁꯤꯗ ꯇꯨꯝꯕꯕꯨ ꯌꯥꯎꯅꯔꯦ ꯑꯩꯈꯣꯏ ꯄꯥꯔꯇꯤꯗꯤ꯫ ꯁꯤꯗ ꯀꯥ ꯑꯃꯁꯨ ꯂꯩꯍꯧꯔꯦꯀꯣ꯫ ꯁꯤꯅ ꯀꯤꯠꯆꯟ꯫ ꯀꯤꯠꯆꯟ ꯊꯣꯡꯕ ꯊꯥꯛꯄ ꯑꯩꯈꯣꯏꯅ ꯄꯨꯖꯔꯒ, ꯌꯦꯟꯁꯥꯡ ꯀꯩꯀꯥ ꯂꯣꯏ ꯄꯨꯖꯔꯒ ꯁꯤꯗ ꯊꯣꯡꯕ ꯂꯣꯏ ꯌꯥꯏ꯫ ꯁꯨꯃꯥꯏꯅ ꯂꯩꯌꯦ ꯀꯤꯠꯆꯟ, ꯐ꯭ꯔꯤꯖꯀꯁꯨ ꯄꯤꯌꯦ꯫ ꯁꯣꯝꯁꯤꯅ, ꯁꯣꯝꯗꯁꯨ ꯑꯗꯨ ꯊꯝꯅꯕ ꯃꯌꯥꯝ ꯂꯩꯔꯦ꯫ ꯑꯩ ꯀꯂꯔꯒꯤ ꯃꯤ ꯌꯥꯝ ꯂꯩ꯫ ꯀꯤꯠꯆꯟꯗ ꯊꯝꯕꯁꯨ ꯌꯥꯕ ꯄꯣꯠꯅꯤ꯫ ꯑꯗꯨ ꯅꯥꯀꯟꯗ ꯌꯥꯝ ꯁꯥꯏꯌꯦ꯫ ꯉꯁꯥꯏꯒꯤ ꯁ꯭ꯇꯦꯌꯔꯗꯣ ꯑꯃꯨꯛ ꯀꯥꯔꯒ ꯌꯦꯡꯒꯦ꯫ ꯁꯝ ꯆꯥꯛꯀꯦ ꯇꯧꯋꯦ꯫ Wow, it's so nice. ꯊꯣꯏꯕꯤ, ꯑꯩ ꯚꯤꯗꯤꯑꯣꯗ ꯌꯥꯎꯍꯜꯂꯛꯀꯅꯨ꯫ ꯚꯤꯗꯤꯑꯣ ꯌꯥꯎꯍꯜꯂꯛꯀꯅꯨ, ꯂꯣꯏꯅꯃꯦ꯫ ꯌꯦꯡꯉꯣ꯫ ꯌꯥꯎꯍꯜꯂꯛꯑꯣ ꯍꯥꯏꯔꯒ ꯂꯣꯏꯅꯃꯦ꯫ ꯌꯥꯎꯍꯜꯂꯛꯑꯣ꯫ ꯁꯣꯝꯗ ꯍꯦꯟꯅ ꯅꯨꯡꯉꯥꯏꯇ꯭ꯔꯣ? ꯁꯣꯝꯒꯤꯁꯤꯁꯨ ꯌꯥꯝ ꯐꯖꯅ ꯂꯩꯌꯦ ꯃꯣꯏꯒꯤꯁꯦ꯫ ꯁꯤꯅ ꯍꯦꯟꯅ ꯀꯩꯅꯣ ꯇꯧꯕ ꯃꯥꯜꯂꯦ꯫ ꯁꯨꯃꯥꯏꯅ ꯐꯝꯐꯝ ꯀꯩꯀꯥ, ꯔꯦꯁ ꯇꯧꯐꯝ꯫ ꯕꯕꯥ, ꯚꯤꯗꯤꯑꯣꯅꯦ꯫ ꯑꯗꯨꯗꯤ ꯂꯦꯛꯆꯔ ꯇꯧꯔꯒꯦꯅꯦ꯫ ꯀꯩ ꯈꯟꯕꯤꯒꯦ ꯁꯨꯃꯥꯏꯅ ꯀꯣꯏꯕ ꯂꯥꯛꯄꯁꯦ? ꯀꯦꯔꯂꯥꯒꯤ ꯃꯐꯝ ꯑꯃꯗꯒꯤ ꯀꯦꯔꯂꯥꯒꯤ ꯃꯐꯝ ꯑꯃꯗ ꯖꯍꯥꯖ ꯇꯣꯡꯗꯨꯅ ꯄꯤꯛꯅꯤꯛ ꯂꯥꯛꯄ ꯑꯁꯤ ꯌꯥꯝꯅ ꯅꯨꯡꯉꯥꯏ꯫ ꯃꯐꯝ ꯑꯁꯤꯒꯤ ꯐꯖꯕ ꯇꯨꯡꯗꯁꯨ ꯎꯅꯤ ꯍꯥꯏꯕ ꯈꯟꯗ꯭ꯔꯕ, ꯃꯥꯡꯗꯁꯨ ꯎꯅꯤ ꯎꯈꯤꯗ꯭ꯔꯤꯕ ꯄꯣꯠ ꯉꯥꯛꯇꯅꯤ꯫ ꯍꯣꯏ꯫ ꯑꯗꯨ ꯇꯝꯕ ꯉꯝꯗꯦ, ꯃꯤꯑꯣꯏꯕꯒꯤ ꯄꯨꯟꯁꯤ ꯍꯥꯏꯕꯁꯤ꯫ ꯍꯣꯏ꯫ ꯅꯣꯡꯃ ꯅꯠꯇ꯭ꯔ ꯅꯣꯡꯃꯗꯤ ꯑꯩꯈꯣꯏ ꯄꯨꯝꯅꯃꯛ ꯑꯇꯤꯌꯥꯗ ꯆꯠꯈꯤꯗꯣꯏꯅꯤ꯫ ꯆꯠꯇ꯭ꯔꯤꯉꯩꯗ ꯑꯁꯨꯃꯥꯏꯅ ꯑꯃꯨꯛꯃꯨꯛ ꯖꯣꯏꯟ ꯇꯧꯕ ꯅꯨꯡꯉꯥꯏꯍꯧꯕ ꯍꯥꯏꯁꯤꯁꯨ ꯌꯥꯝꯅ ꯗꯔꯀꯥꯔ ꯂꯩ꯫ ꯍꯣꯏ꯫ ꯂꯣꯏꯅ ꯂꯣꯏꯅꯅ ꯃꯐꯝꯁꯤꯒꯤ ꯐꯖꯕ ꯑꯁꯤ ꯑꯩꯈꯣꯏ ꯌꯦꯡꯍꯧꯕ ꯗꯔꯀꯥꯔ ꯂꯩ꯫ ꯇꯝꯕ ꯉꯝꯕ ꯈꯣꯡꯆꯠ ꯅꯠꯇꯦ ꯍꯟꯗꯛꯀꯤ ꯈꯣꯡꯆꯠ ꯑꯁꯤ꯫ ꯑꯗꯨ ꯆꯍꯤ ꯈꯨꯗꯤꯡꯒꯤ ꯂꯥꯛꯄ ꯉꯝꯕ ꯑꯣꯏꯅꯕ ꯍꯣꯠꯅꯕꯤꯌꯨ ꯅꯈꯣꯏꯅ꯫ ꯍꯣꯏ꯫ ꯍꯣꯠꯅꯗꯧꯔꯤꯕꯁꯤꯅ ꯑꯩꯈꯣꯏ ꯁꯣꯝꯗ ꯂꯩꯔꯦ꯫ ꯍꯣꯠꯅꯒꯅꯤꯀꯣ? ꯆꯍꯤꯒꯤ ꯑꯃꯃꯨꯛ ꯂꯥꯛꯇ ꯉꯝꯃꯔꯣꯏ, ꯏꯊꯟ ꯑꯣꯏꯔꯁꯨ꯫ ꯑꯗꯨꯗ ꯃꯃꯥꯗꯤ ꯀꯩ ꯈꯟꯕꯤꯒꯦ? ꯅꯨꯡꯉꯥꯏꯕ꯭ꯔꯥ? ꯋꯥꯕ꯭ꯔꯥ? ꯀꯩ ꯐꯤꯜ ꯐꯥꯎꯏ? ꯅꯨꯡꯉꯥꯏ, ꯅꯨꯡꯉꯥꯏ꯫ ꯅꯨꯡꯉꯥꯏꯌꯦ꯫ ꯋꯥꯁꯨ ꯋꯥꯏ, ꯅꯨꯡꯉꯥꯏ꯫ बहुत हैप्पी है। हाँ? ꯅꯨꯡꯉꯥꯏ꯫ बहुत बहुत हैप्पी हो गया। ꯔꯦꯗꯤ ꯇꯧꯕ꯫ ꯁꯤꯅ ꯗ꯭ꯔꯥꯏꯚꯔ, ꯁꯤꯅ ꯊꯧꯗꯣꯏꯅꯦ꯫ ꯑꯣ, ꯉꯥꯡꯉꯛꯑꯦ꯫ ꯑꯩꯈꯣꯏ ꯍꯧꯖꯤꯛ ꯆꯥꯛ ꯆꯥꯅꯕ ꯔꯦꯗꯤ ꯇꯧꯔꯦ꯫ ꯊꯣꯏꯕꯤ, ꯆꯥꯛꯇꯣ ꯑꯗꯨꯗꯣ ꯀꯩꯅꯣꯗ ꯍꯥꯞꯄꯣ꯫ ꯅꯣꯏ ꯆꯦ ꯆꯥꯕꯗꯤ ꯏꯔꯣꯝꯕ, ꯑꯣꯛ ꯊꯣꯡꯕ, ꯆꯥꯔꯣꯏꯌꯦꯅ ꯈꯥꯡ ꯂꯩꯔꯦ ꯁꯤꯗ꯫ ꯊꯕꯤꯗꯤ ꯈꯣꯛꯑꯔꯣꯏꯗ꯭ꯔꯣ? ꯁꯣꯏꯕꯨꯝꯒ ꯑꯣꯛꯀ ꯊꯣꯡꯕ꯫ ꯆꯥꯕ ꯍꯧꯔꯣ, ꯏꯃꯥ꯫ ꯃꯥꯗꯤ ꯀꯂꯦꯖꯥ ꯉꯥꯛꯇꯅꯦ, ꯅꯪ ꯆꯥꯔꯣꯏ꯫ ꯌꯥꯝ ꯅꯨꯡꯉꯥꯏꯌꯦ꯫ ꯑꯩꯈꯣꯏ ꯃꯌꯥꯝ ꯐꯖꯅ ꯏꯟꯖꯣꯏ ꯇꯧꯈ꯭ꯔꯦ ꯉꯁꯤꯗꯣ꯫ ꯑꯃꯨꯛꯀꯁꯨ ꯆꯠꯅꯤꯡꯉꯦ꯫ ꯌꯥꯝ ꯅꯨꯡꯉꯥꯏꯌꯦ꯫ ꯑꯗꯣ ꯑꯩꯈꯣꯏꯁꯦ ꯃꯇꯝ ꯂꯣꯏꯔꯦꯕꯀꯣ, ꯄꯨꯡ 2ꯇꯪꯅꯦꯕ ꯑꯩꯈꯣꯏꯒꯤ ꯕꯨꯀꯤꯡꯗꯣ꯫ ꯑꯗꯣ ꯃꯇꯝ ꯂꯣꯏꯔꯕꯒꯤ ꯑꯩꯈꯣꯏꯁꯦ ꯑꯇꯣꯞꯄ ꯃꯐꯝꯗ ꯑꯃꯨꯛ ꯆꯠꯂꯁꯦꯅ ꯔꯦꯗꯤ ꯇꯧꯔꯤꯅꯦ꯫ ꯑꯩꯈꯣꯏ ꯍꯧꯖꯤꯛ ꯆꯠꯂꯅꯤ ꯑꯇꯣꯞꯄ ꯃꯐꯝꯗ꯫ ꯑꯇꯣꯞꯄ ꯃꯐꯝꯁꯦ ꯕꯤꯆꯇ ꯑꯣꯏꯅ ꯆꯠꯂꯅꯤꯀꯣ꯫ ꯃꯌꯥꯝ ꯉꯥꯏꯍꯥꯛꯇꯪ ꯂꯥꯡꯉꯨꯔꯁꯦ ꯕꯤꯆꯇ ꯑꯃꯨꯛ꯫ ꯑꯩꯈꯣꯏ ꯍꯧꯖꯤꯛ ꯌꯧꯔꯦ ꯑꯇꯣꯞꯄ ꯃꯐꯝꯗꯣ꯫ ꯑꯩꯈꯣꯏ ꯌꯥꯝ ꯂꯥꯞꯅꯕꯗꯤ ꯑꯣꯏꯗ꯭ꯔꯦ, ꯕꯤꯆ ꯃꯅꯥꯛꯇ ꯂꯥꯛꯑꯦ ꯑꯩꯈꯣꯏꯗꯣ꯫ ꯑꯗꯣ ꯑꯩꯈꯣꯏꯁꯦ ꯅꯨꯡꯁꯥꯗꯣ ꯌꯥꯝ ꯁꯥꯕ, ꯅꯨꯡꯁꯥꯗꯣ ꯁꯥꯃꯟꯕꯒꯤꯀꯣ ꯕꯤꯆꯇ ꯀꯨꯝꯕꯗꯣ ꯌꯥꯝ ꯋꯥꯈꯤꯅꯤ ꯍꯥꯏꯕꯒꯤ ꯕꯤꯆ ꯃꯄꯥꯟꯗ ꯒꯥꯔꯗꯦꯟ ꯃꯆꯥꯁꯨ ꯂꯩꯌꯦꯕꯀꯣ, ꯑꯗꯨꯗ ꯑꯩꯈꯣꯏꯁꯦ ꯉꯥꯏꯍꯥꯛꯇꯪ ꯄꯣꯊꯥꯔꯨꯈꯤꯁꯦꯅ ꯆꯪꯉꯛꯏꯅꯦ꯫ ꯁꯤꯗ ꯁꯥꯟꯅꯅꯤꯡꯉꯥꯏ ꯃꯌꯥꯝ ꯂꯩꯔꯝꯃꯦ ꯑꯉꯥꯡꯒꯤ, ꯑꯗꯣ ꯃꯌꯥꯝꯁꯦ ꯁꯥꯟꯅꯈꯤꯁꯦꯅ ꯑꯩꯈꯣꯏ ꯃꯌꯥꯝ ꯄꯣꯊꯥꯕ ꯑꯣꯏꯅ ꯀꯩꯕꯣꯏ ꯁꯤꯗ ꯆꯪꯉꯛꯑꯦ꯫ ꯑꯗꯣ ꯌꯦꯡꯉꯁꯤ ꯃꯌꯥꯝ꯫ ꯑꯉꯥꯡ ꯃꯆꯥ꯫ ꯑꯣꯏꯌꯦ꯫ ꯑꯩꯈꯣꯏꯁꯦ ꯄꯥꯔꯛꯇꯒꯤ ꯍꯧꯖꯤꯛ ꯕꯤꯆꯇ ꯑꯃꯨꯛ ꯀꯨꯝꯊꯔꯛꯂꯦ꯫ ꯕꯤꯆꯇ ꯑꯃꯨꯛ ꯁꯥꯟꯅꯔꯨꯔꯁꯦ꯫ ꯃꯌꯥꯝ ꯁꯥꯟꯅꯕꯒꯤ ꯚꯤꯗꯤꯑꯣꯗꯨꯗꯤ ꯑꯩ ꯌꯥꯝꯅ ꯅꯝꯖꯔꯛꯇ꯭ꯔꯦꯕ, ꯃꯔꯝꯗꯤ ꯑꯩꯁꯨ ꯁꯥꯟꯅꯕ ꯌꯥꯎꯁꯟꯕꯒꯤ ꯑꯗꯨꯒꯤ ꯚꯤꯗꯤꯑꯣꯁꯦ ꯐꯖꯅ ꯅꯝꯃꯛꯇ꯭ꯔꯦꯕꯀꯣ꯫ ꯑꯗꯣ ꯑꯩꯈꯣꯏꯁꯦ ꯁꯤꯗ ꯑꯗꯨꯝ ꯁꯥꯟꯅꯔꯒ ꯑꯩꯈꯣꯏꯁꯦ ꯑꯗꯨꯝ ꯍꯜꯂꯦꯕ꯫ ꯑꯗꯨꯒ ꯍꯜꯂꯛꯄꯒꯤ ꯚꯤꯗꯤꯑꯣ ꯀꯩꯀꯥꯗꯨꯗꯤ ꯑꯩ ꯑꯝꯇ ꯅꯝꯗ꯭ꯔꯦꯕ, ꯑꯩꯒꯤ ꯐꯣꯟꯗꯣ ꯕꯦꯇ꯭ꯔꯤ ꯂꯣ ꯇꯥꯊꯣꯛꯈ꯭ꯔꯕ, ꯑꯗꯨꯒꯤ ꯅꯝꯃꯛꯇ꯭ꯔꯕꯅꯦ꯫ ꯑꯗꯣ ꯃꯌꯥꯝ ꯚꯤꯗꯤꯑꯣꯁꯦ ꯁ꯭ꯋꯥꯏꯗ ꯁꯨꯝ ꯂꯣꯏꯁꯤꯟꯖꯔꯒꯦ꯫ ꯃꯌꯥꯝ ꯃꯊꯪꯒꯤ ꯚꯤꯗꯤꯑꯣ ꯑꯃꯨꯛ ꯉꯥꯏꯕꯤꯔꯝꯃꯣ꯫ ꯕꯥꯏ ꯕꯥꯏ꯫